ꯃꯣꯔꯅꯤꯡ, ꯃꯉꯥꯡ ꯄꯨꯟꯁꯤꯕ꯫ ꯉꯁꯤꯁꯨ ꯑꯃꯨꯛ ꯇꯔꯥꯝꯅ ꯑꯣꯛꯆꯔꯤ꯫ ꯑꯗꯣ ꯉꯁꯤꯗꯤ ꯕ꯭ꯂꯣꯛꯁꯦ ꯈꯤꯇꯪ ꯊꯦꯡꯉꯦ꯫ ꯊꯦꯡꯉꯦꯗꯤ ꯉꯁꯥꯏꯅ ꯑꯩ ꯍꯧꯒꯠꯀꯗꯕꯗꯣ ꯅꯣꯡꯁꯦ ꯑꯗꯨꯝ ꯇꯥꯔꯕꯅꯦꯕ꯫ ꯑꯗꯣ ꯁꯨꯝ ꯇꯟꯕ ꯁꯨꯝ ꯇꯨꯝꯁꯤꯜꯂ ꯂꯩꯔꯨꯕꯅꯦ꯫ ꯑꯗꯣ ꯍꯧꯖꯤꯛ ꯄꯨꯡ 7ꯀ, ꯌꯥꯝꯅ ꯊꯦꯡꯕꯕꯨꯗꯤ ꯑꯣꯏꯗꯦ, ꯄꯨꯡ 7:30 ꯑꯗꯥꯏ ꯍꯧꯒꯠꯄꯅꯦꯕ, 7:30 ꯈꯤꯇꯪ ꯍꯦꯜꯂꯛꯄ ꯑꯗꯥꯏꯗꯀꯣ꯫ ꯑꯗꯣ ꯄꯨꯡ 8 ꯈꯤꯇꯪꯕꯨꯗꯤ ꯇꯥꯔꯦ ꯕ꯭ꯂꯣꯛ ꯍꯧꯔꯤꯁꯦ꯫ ꯑꯗꯣ ꯑꯩ ꯗꯨꯀꯥꯟ ꯊꯣꯛꯑꯒꯦ꯫ ꯗꯨꯀꯥꯟꯗ ꯑꯩꯈꯣꯏ ꯃꯥꯒ ꯑꯩꯈꯣꯏ ꯆꯥꯒ ꯂꯩꯈꯤꯕꯅꯦꯕ꯫ ꯀꯕꯣꯛꯁꯦ ꯐꯝꯃꯦ꯫ ꯑꯗꯨꯅ ꯅꯣꯡꯁꯦ ꯈꯔ ꯈꯔ ꯑꯗꯨꯝ ꯇꯥꯏꯌꯦꯕꯀꯣ꯫ ꯗꯨꯀꯥꯟ ꯌꯧꯔꯀꯥꯟꯗ ꯑꯣꯏꯅ ꯍꯥꯏꯔꯛꯑꯒꯦ꯫ ꯃꯥ, ꯑꯩꯈꯣꯏ ꯀꯩꯅꯣ, ꯀꯤꯍꯣꯝ ꯂꯩꯇꯥꯅꯤ꯫ ꯀꯗꯥꯏꯅꯣ ꯀꯤꯍꯣꯝ? ꯑꯩꯅ ꯂꯥꯏ ꯀꯠꯀꯦꯅ ꯊꯝꯖꯜꯂꯦ꯫ ꯑꯣ꯫ ꯏꯃꯨꯡꯗ ꯂꯩꯍꯧꯕꯗꯣ ꯆꯥꯔꯁꯤ꯫ ꯑꯣ, ꯑꯁꯤ ꯂꯩꯔꯦ, ꯑꯁꯤ ꯂꯩꯔꯦ꯫ ꯀꯤꯍꯣꯝ ꯑꯩꯅ ꯁꯤ ꯃꯈꯥꯗ ꯂꯩꯔꯦ, ꯀꯤꯍꯣꯝ ꯑꯩꯅ ꯃꯝꯃꯦ, ꯑꯁꯤ ꯂꯩꯔꯦ꯫ ꯑꯗꯨꯝ ꯌꯥꯝꯕꯅꯦ꯫ ꯑꯁꯤ ꯑꯗꯨꯝ ꯐꯅꯌꯥꯝ ꯀꯨꯏꯅ ꯑꯗꯨꯝ ꯆꯥꯔꯅꯤꯀꯣ꯫ ꯁꯤꯒꯤ ꯕꯣꯛꯁꯁꯦ ꯑꯂꯨ ꯍꯥꯞꯄꯩꯅꯦꯕꯀꯣ꯫ ꯑꯂꯨꯕꯨꯗꯤ ꯑꯁꯣꯝ ꯅꯥꯀꯟꯗ ꯍꯥꯞꯄꯦ, ꯑꯗꯣ ꯃꯥ ꯁꯤꯗ ꯑꯣꯏꯅ ꯀꯨꯜ ꯂꯩꯔꯦ ꯋꯥꯗꯅ꯫ ꯃꯤꯅꯣ? ꯇꯨꯝꯃꯣ, ꯇꯨꯝꯃꯣ, ꯇꯨꯝꯃꯣ꯫ ꯑꯗꯣ ꯑꯩ ꯙꯨꯞ ꯑꯝꯇ ꯊꯥꯒꯦ꯫ ꯑꯩꯈꯣꯏ ꯁꯤ ꯂꯥꯏꯒꯤ ꯑꯗꯨꯝ ꯆꯥꯎꯈꯠꯂꯛꯑꯦ꯫ ꯗꯨꯀꯥꯟꯒꯤ꯫ ꯑꯃꯨꯛ ꯁꯨꯃꯥꯏꯅ ꯑꯃꯨꯛ ꯆꯥꯎꯈꯠꯂꯛꯑꯕꯅꯤꯅ, ꯑꯗꯨꯒ ꯑꯃꯨꯛ ꯍꯦꯛꯇ ꯑꯃꯨꯛ ꯀꯪꯊꯈꯤꯅꯦꯕ ꯈꯔ ꯈꯔ ꯑꯗꯨꯝ꯫ ꯀꯪꯊꯕꯗꯤ ꯅꯠꯇꯕ, ꯌꯥꯝꯅ ꯀꯪꯕꯗꯤ ꯅꯠꯇꯦ꯫ ꯑꯗꯨꯝ ꯑꯁꯤꯒꯤ ꯆꯥꯡꯆꯠ ꯑꯃꯗ ꯑꯗꯨꯝ ꯂꯩ꯫ ꯈꯣꯡꯅꯨꯡ ꯇꯦꯡꯈꯤꯕꯗꯩꯀꯣ, ꯑꯗꯨꯝ ꯈꯔꯗꯤ ꯑꯗꯨꯝ ꯀꯥꯟꯗꯤ ꯀꯥꯟꯅꯖꯥꯠꯅꯤ ꯈꯣꯡꯅꯨꯡ ꯇꯦꯡꯕꯁꯦ, ꯇꯨꯔꯦꯟ ꯈꯣꯡꯅꯨꯡ ꯇꯦꯡꯕꯁꯦ꯫ ꯅꯍꯥꯟꯋꯥꯏ ꯈꯣꯡꯅꯨꯡ ꯇꯦꯡꯗ꯭ꯔꯤꯉꯩꯗꯗꯤ ꯑꯗꯨꯝ ꯆꯥꯎꯈꯠꯂꯛꯑꯒ, ꯖꯔ ꯆꯥꯎꯈꯠꯂꯛꯑꯒ ꯇꯠ ꯀꯩꯅꯣ ꯇꯧꯅꯦ꯫ ꯍꯧꯖꯤꯛꯇꯤ ꯈꯣꯡꯅꯨꯡ ꯇꯦꯡꯉꯃꯤꯅ ꯖꯔ ꯆꯦꯜꯂꯤ꯫ ꯁꯨꯝ ꯐꯝꯕꯅꯦ꯫ ꯑꯗꯣ ꯁꯤ ꯑꯩꯈꯣꯏ ꯇꯣꯔꯕꯥꯟ ꯃꯊꯛꯇꯣ ꯑꯗ ꯁꯨꯝ ꯀꯥꯈꯠꯂꯛꯏꯅꯦꯕ, ꯗꯨꯀꯥꯟ ꯃꯤꯁꯨ ꯌꯥꯝ ꯂꯥꯛꯇꯕꯅꯤꯅ꯫ ꯁꯨꯃꯥꯏꯅ ꯇꯨꯔꯦꯟ ꯈꯣꯡꯅꯨꯡ ꯇꯦꯡꯈꯤꯕꯁꯦ ꯑꯗꯨꯝ ꯀꯥꯟꯗꯤ ꯌꯥꯝ ꯀꯥꯟꯅꯕ ꯊꯕꯛꯅꯦ ꯃꯁꯤ꯫ ꯑꯗꯨꯝ ꯅꯍꯥꯟꯋꯥꯏ ꯇꯨꯔꯦꯟ ꯈꯣꯡꯅꯨꯡ ꯀꯩꯀꯩ ꯇꯦꯡꯗ꯭ꯔꯤꯉꯩ ꯈꯣꯠꯇ꯭ꯔꯤꯉꯩ ꯃꯅꯨꯡꯗꯨꯗꯗꯤ, ꯑꯗꯨꯒꯤ ꯇꯥꯏꯃꯤꯡꯗꯨꯗꯗꯤ ꯏꯁꯤꯡꯁꯦ ꯆꯥꯎꯈꯠꯂꯒ, ꯁꯠ ꯆꯥꯎꯈꯠꯂꯛꯄꯒ ꯍꯦꯛꯇ ꯁ꯭ꯋꯥꯏꯐꯥꯎ ꯍꯦꯛꯇ ꯂꯣꯏ ꯆꯥꯎꯈꯠꯂꯛꯄꯅꯦꯕ꯫ ꯑꯗꯨꯒ ꯁꯤꯒꯤ ꯇꯨꯔꯦꯟ ꯈꯣꯡꯅꯨꯡ ꯇꯦꯡꯈ꯭ꯔ ꯃꯇꯨꯡꯗꯗꯤ ꯑꯗꯨꯝ ꯌꯥꯝꯅ ꯐ꯭ꯔꯤ ꯑꯣꯏꯅꯁꯨ ꯆꯦꯜꯂꯦ ꯏꯁꯤꯡꯁꯦ꯫ ꯑꯗꯨꯒ ꯀꯩ ꯍꯥꯏꯅꯤ, ꯀꯥꯏꯕꯒꯤ ꯈꯣꯠꯄꯒꯤ ꯆꯥꯡ ꯍꯥꯏꯕ ꯑꯃꯁꯨ ꯂꯩꯇ꯭ꯔꯦ꯫ ꯑꯗꯨꯒ ꯍꯧꯖꯤꯛ ꯈ꯭ꯋꯥꯏꯗꯒꯤ ꯅꯨꯡꯉꯥꯏꯕ ꯑꯃꯅ, ꯑꯩ ꯍꯧꯖꯤꯛ ꯂꯦꯞꯄꯤꯁꯤꯗꯣ ꯇꯨꯔꯦꯟ ꯈꯣꯡꯅꯨꯡ ꯂꯣꯝꯗ ꯁꯣꯝ ꯅꯥꯀꯟꯗꯅꯦ ꯋꯥꯜ ꯁꯨꯃꯥꯏꯅ ꯆꯟꯕꯤꯕꯁꯦ, ꯁꯤꯃꯒ ꯌꯥꯝ ꯊꯤ ꯍꯔꯥꯎꯋꯦ꯫ ꯌꯥꯝ ꯅꯨꯡꯉꯥꯏꯌꯦ ꯁꯨꯃꯥꯏꯅ ꯇꯧꯔ ꯆꯟꯕꯤꯔꯤꯁꯦ꯫ ꯀꯩꯒꯤꯅꯣꯗ ꯏꯁꯤꯡꯗꯨꯅ ꯁꯣꯝ ꯅꯥꯀꯟꯗꯩ ꯐꯣꯔꯁꯇ ꯄꯤꯔꯛꯇꯅꯕꯒꯤ ꯆꯜꯂꯤꯅꯦꯕ ꯁꯤꯒꯤꯁꯦ꯫ ꯑꯗꯣ ꯁꯤꯃ ꯊꯝꯕꯤꯕꯁꯦ ꯑꯩꯈꯣꯏ ꯃꯃꯥꯅ ꯀꯥꯔꯣꯠ ꯑꯈꯥꯕꯤ ꯄꯨꯁꯜꯂꯛꯑꯣꯌꯦ ꯈꯔ꯫ ꯑꯗꯣ ꯁꯤ ꯀꯥꯔꯣꯠ ꯑꯈꯥꯕꯤ ꯈꯔ ꯄꯨꯁꯟꯕꯤꯈ꯭ꯔꯒꯦ꯫ ꯑꯗꯣ ꯑꯩꯈꯣꯏ ꯕꯣꯛ ꯂꯩꯍꯧꯔꯤꯕ꯫ ꯑꯕꯣꯛ, ꯃꯤ ꯑꯗꯨꯝ ꯂꯥꯛꯑꯁꯨ ꯑꯗꯨꯝ ꯀꯧꯊꯣꯔꯛꯑꯣꯀꯣ꯫ ꯀꯧꯊꯣꯔꯛꯀꯦ꯫ ꯅꯪ ꯅꯠꯇꯦ, ꯑꯃꯨꯛ ꯊꯣꯛꯈꯤꯁꯦ, ꯊꯣꯛꯂꯛꯈꯤꯅꯦꯕ꯫ ꯁꯤ ꯑꯝꯇ ꯄꯤꯔꯨꯒꯦꯕ꯫ ꯀꯥꯔꯣꯠ ꯑꯈꯥꯕꯤꯁꯦ ꯑꯝꯇ ꯄꯤꯔꯨꯒꯦ ꯇꯧ꯫ ꯑꯩꯈꯣꯏ ꯃꯃꯥꯅ ꯀꯥꯔꯣꯠ ꯑꯈꯥꯕꯤ ꯄꯨꯁꯜꯂꯛꯑꯣ, ꯍꯧꯖꯤꯛ ꯀꯥꯡꯒꯧ ꯉꯧꯗꯣꯏꯅꯦꯕ꯫ ꯍꯪꯒꯥꯝ ꯑꯃ ꯊꯣꯡꯉꯒ ꯀꯥꯔꯣꯠ ꯑꯈꯥꯕꯤ ꯀꯥꯡꯒꯧ ꯉꯧꯗꯣꯏꯕ꯫ ꯅꯪ ꯅꯃꯤꯡꯗꯣ, ꯃꯥꯏ ꯃꯤꯡꯁꯦ ꯍꯨꯏꯊꯤ ꯍꯥꯏꯕ ꯅꯠꯇ꯭ꯔꯣ? ꯍꯨꯏꯊꯤ꯫ ꯍꯥ? ꯑꯣ, ꯍꯨꯏꯊꯤ꯫ ꯇꯨ꯫ ꯅꯠꯇ꯭ꯔꯣ? ꯃꯃꯤꯡ ꯑꯗꯨ ꯍꯥꯏꯗꯣꯔꯛꯑꯣ ꯑꯝꯇ ꯁꯦ꯫ ꯃꯤꯡꯗꯣ ꯑꯝꯇ ꯍꯥꯏꯗꯣꯔꯛꯑꯣ꯫ ꯀꯩ, ꯍꯥ? ꯒꯨꯗꯤ꯫ ꯑꯣ, ꯒꯨꯗꯤ꯫ ꯅꯪ ꯃꯤꯡ ꯒꯨꯗꯤ ꯍꯥꯏꯕ꯫ ꯑꯩ ꯏꯆꯟꯅꯨꯄꯤ ꯑꯃ ꯂꯥꯛꯄ, ꯑꯩꯈꯣꯏ ꯏꯟꯗꯣꯝꯆꯥ ꯃꯆꯥ ꯍꯥꯏꯇꯥꯔꯦ꯫ ꯁꯦ꯫ ꯀꯃꯥꯏꯅ ꯆꯥꯛ ꯊꯣꯡꯗꯣꯏ ꯇꯧꯔ ꯂꯩꯔꯝꯃꯦ꯫ ꯍꯪꯒꯥꯝ ꯊꯣꯡꯒꯗ꯭ꯔꯣ, ꯃꯥ? ꯅꯣꯏ ꯑꯁꯤꯅ ꯌꯥꯅꯤꯅ, ꯀꯣꯟꯅꯅꯤꯅ꯫ ꯍꯪꯒꯥꯝꯒ ꯁꯤ ꯀꯥꯡꯒꯧꯁꯤꯒ ꯀꯥꯔꯣꯠ ꯀꯩꯅꯣꯗꯨꯒ, ꯀꯥꯔꯣꯠ ꯈꯥꯗꯕꯤꯗꯣ, ꯑꯗꯨꯗꯨꯒ ꯑꯈꯥꯕꯒ ꯍꯥꯏꯇꯥꯔꯦ, ꯉꯧꯗꯣꯏꯁꯦ ꯑꯅꯤꯃꯛ꯫ ꯑꯗꯣ ꯑꯩꯁꯦ ꯉꯁꯥꯏꯗꯒꯤ ꯗꯨꯀꯥꯟꯗ ꯁꯨꯝ ꯂꯩꯔꯨꯕꯅꯦ, ꯑꯗꯣ ꯆꯪꯉꯛꯑꯦ, ꯆꯥꯊꯣꯛꯅꯕ ꯑꯃ ꯇꯧꯈꯤꯒꯦ꯫ ꯄꯨꯡꯁꯤꯁꯨ ꯌꯥꯝꯅ ꯊꯦꯡꯖꯜ ꯂꯩꯔꯝꯃꯦ꯫ ꯅꯣꯡ ꯃꯪꯉꯗꯤ ꯍꯦꯛꯇ ꯄꯨꯡꯁꯦ ꯌꯥꯝ ꯉꯜꯂꯤꯕꯣꯏ ꯅꯤꯡꯉꯦꯕ, ꯑꯗꯨꯒ ꯄꯨꯡ ꯇꯔꯥ ꯇꯥꯁꯜꯂꯦ ꯃꯥꯗ꯫ ꯑꯗꯨ ꯃꯈꯨꯝ ꯂꯩꯕꯅꯦꯃꯤ꯫ ꯀꯥꯏ ꯆꯠꯈ꯭ꯔꯒꯦ? ꯑꯩ ꯆꯥꯛ ꯄꯤꯖꯔꯝꯃꯦ꯫ ꯅꯪ ꯆꯥꯛ ꯊꯥꯡꯗꯣꯛꯑꯣ ꯑꯗꯨꯗꯤ꯫ ꯆꯥꯛ ꯆꯥꯕ ꯂꯩꯔꯦ ꯁꯤꯗ꯫ ꯍꯪꯒꯥꯝ ꯂꯩꯔꯦ꯫ ꯑꯩꯒꯤꯗꯤ ꯊꯥꯡꯗꯣꯛ ꯂꯣꯏꯔꯦ꯫ ꯍꯥꯎꯕ ꯃꯥ? ꯗꯨꯀꯥꯟ ꯑꯁꯤꯗꯤ ꯀꯩꯅꯣ ꯐꯝꯕ ꯊꯣꯛꯑꯗꯕꯅꯦ꯫ ꯍꯥꯎꯕ꯭ꯔꯕ? ꯗꯨꯀꯥꯟ ꯍꯥꯡꯉꯤꯈꯩ ꯑꯗꯨꯅ ꯑꯩꯁꯨ ꯆꯥꯛ ꯆꯥꯕ ꯂꯣꯏꯔꯦ꯫ ꯂꯣꯏ ꯁꯤꯠ ꯅꯥꯟꯅ ꯂꯣꯏ ꯆꯥꯊꯣꯛꯑꯦ꯫ ꯗꯨꯀꯥꯟꯗ ꯑꯃꯨꯛ ꯊꯣꯛꯎꯈꯤꯒꯦ꯫ ꯗꯨꯀꯥꯟ ꯃꯤ ꯂꯥꯛꯑꯦꯅ꯫ ꯃꯤ ꯂꯥꯛꯄꯅꯦꯕ꯫ ꯑꯩꯈꯣꯏ ꯆꯥꯛ ꯆꯥꯔꯤꯉꯩ ꯃꯤ ꯂꯥꯛꯑꯦꯕ꯫ ꯆꯥꯛ ꯆꯥꯔꯤꯉꯩ ꯃꯤ ꯂꯥꯛꯄꯁꯦ ꯌꯥꯝꯅ ꯇꯜꯂꯦ ꯑꯁꯦꯡꯕꯩꯗꯤ꯫ ꯗꯨꯀꯥꯟ ꯐꯝꯕꯅꯤꯅ ꯎꯄꯥꯏ ꯂꯩꯇꯦ꯫ ꯗꯨꯀꯥꯟꯗ ꯊꯣꯛꯑꯒꯦ꯫ ꯑꯗꯨꯅ ꯃꯈꯥ ꯇꯥꯕ ꯑꯗꯨꯝ ꯍꯥꯏꯔꯛꯑꯒꯦ꯫ ꯃꯥ ꯅꯪ ꯊꯣꯛꯂꯛꯑꯝꯅꯦ, ꯑꯩ ꯆꯪꯉꯒꯦ꯫ ꯍꯥ? ꯆꯪꯉꯒꯦꯅ ꯇꯧꯕꯅꯦ, ꯑꯗꯨꯕꯨ ꯅꯣꯡ ꯑꯗꯨꯝ ꯇꯥ ꯂꯩꯔꯦ꯫ ꯑꯁ, ꯆꯦꯟꯁꯤꯟꯒꯁꯤꯔ ꯈꯪꯗꯦ꯫ ꯕ꯭ꯔꯣ ꯂꯥꯎꯅ꯫ ꯇꯨ, ꯅꯣꯡ ꯇꯥ ꯂꯩꯔꯦ ꯍꯥꯏꯕ꯫ ꯑꯩꯈꯣꯏꯒꯤ ꯏꯁꯤꯡ ꯖꯥꯔꯁꯨ ꯂꯣꯏꯈ꯭ꯔꯦꯕꯀꯣ, ꯑꯗꯨ ꯑꯝꯇ ꯂꯧꯈꯤꯒꯦ꯫ ꯑꯗꯨꯒ ꯑꯗꯨ ꯍꯜꯂꯛꯑꯀꯥꯟꯗ ꯑꯣꯏꯅ ꯍꯥꯏꯔꯛꯑꯒꯦ꯫ ꯑꯗꯣ ꯐꯣꯟꯁꯦ ꯆꯥꯔꯖ ꯉꯥꯏꯍꯥꯛ ꯇꯧꯔꯝꯈꯤꯅꯦꯕꯀꯣ꯫ ꯃꯩ ꯌꯥꯝ ꯌꯥꯎꯗꯦꯕ꯫ ꯑꯁ, ꯐꯣꯟꯁꯦ ꯁꯤ ꯇꯥꯈꯤꯕ ꯋꯥꯅꯤꯗ꯫ ꯑꯗꯣ ꯏꯁꯤꯡ ꯂꯧꯔꯦꯕꯀꯣ, ꯏꯁꯤꯡꯁꯨ ꯂꯧꯔꯦ꯫ ꯂꯩꯕꯥꯛꯇ ꯑꯣꯟꯕꯩ ꯀꯥꯏꯗꯕ ꯋꯥꯅꯦ ꯐꯣꯟꯁꯦ꯫ ꯑꯗꯣ ꯅꯣꯡꯁꯨ ꯈꯤꯇꯪ ꯊꯤꯔꯤ ꯊꯤꯔꯤ ꯇꯥꯏꯌꯦꯕꯀꯣ ꯍꯧꯖꯤꯛꯁꯦ꯫ ꯑꯗꯣ ꯄꯣꯠꯁꯨ ꯑꯗꯨꯝ ꯂꯧꯔꯛꯑꯦ ꯗꯨꯀꯥꯟꯒꯤ, ꯍꯩ ꯃꯍꯤꯒꯨꯝꯕ ꯀꯩꯒꯨꯝꯕ ꯈꯔ꯫ ꯍꯥ? ꯑꯗꯣ ꯑꯩꯈꯣꯏ ꯃꯥꯁꯤꯗ ꯗꯨꯀꯥꯟꯗ ꯑꯩꯈꯣꯏ ꯃꯥꯒ ꯑꯩꯈꯣꯏ ꯆꯆꯥꯒ ꯂꯩꯕꯅꯦꯕ, ꯃꯣꯏꯅꯤ ꯊꯥꯖꯤꯟꯕꯤꯈ꯭ꯔꯒꯦ꯫ ꯑꯗꯨꯒ ꯑꯩ ꯑꯃꯨꯛ ꯂꯩꯍꯧꯅꯕ꯫ ꯍꯥ? ꯑꯗꯨꯅ ꯑꯩ ꯗꯨꯀꯥꯟ ꯂꯩꯍꯧꯔꯅꯤ, ꯑꯩꯈꯣꯏ ꯃꯥꯒ ꯑꯩꯈꯣꯏ ꯆꯥꯒ ꯆꯪꯈ꯭ꯔꯅꯤ꯫ ꯑꯗꯨ ꯗꯨꯀꯥꯟꯗ ꯑꯝꯇ ꯆꯥꯛ ꯆꯥꯔꯒꯦꯅ ꯆꯪꯉꯛꯄꯅꯦꯕꯀꯣ, ꯁꯣ ꯂꯣꯟꯁꯤꯜꯂꯝꯃꯒ꯫ ꯑꯗꯣ ꯆꯥꯛ ꯆꯥꯔꯤꯉꯩꯗꯗꯤ ꯃꯤ ꯂꯥꯛꯇꯤ ꯂꯥꯛꯄꯤꯗꯕ, ꯆꯥꯛ ꯆꯥꯔꯤꯉꯩꯗ ꯃꯤ ꯂꯥꯛꯄꯤꯗꯕ, ꯂꯥꯏ ꯈꯣꯏꯔꯝꯕ ꯍꯧꯖꯤꯛ ꯂꯣꯜꯂꯝꯃꯦ꯫ ꯆꯥꯛ ꯆꯥꯊꯣꯛꯑꯁꯦ꯫ ꯆꯥꯛ ꯊꯤꯔꯣ꯫ ꯆꯥꯛꯁꯦ ꯏꯔꯣꯝꯕ ꯑꯣꯏꯅ ꯇꯧꯔꯦ꯫ ꯇꯨ ꯏꯔꯣꯝꯕ, ꯏꯔꯣꯝꯕꯒ ꯌꯦꯔꯨꯝ ꯑꯃ ꯇꯥꯎꯔꯗꯥꯏꯅꯦ? ꯇꯨ ꯁꯤꯂꯦ, ꯇꯨ ꯌꯦꯔꯨꯝ ꯑꯃ ꯇꯥꯎꯕ ꯑꯃꯒ꯫ ꯑꯗꯨꯅ ꯂꯣꯏꯔꯦ꯫ ꯑꯩꯈꯣꯏ ꯃꯥꯁꯨ ꯆꯥꯛ ꯆꯥꯕ ꯂꯣꯏꯔꯦ꯫ ꯑꯩꯈꯣꯏ ꯕꯣꯛꯁꯨ ꯂꯣꯏꯔꯦ ꯂꯩꯔꯝꯃꯦ꯫ ꯍꯥꯎꯕ꯭ꯔꯣ ꯕꯣꯛ? ꯑꯕꯣꯛ, ꯍꯥꯎꯕ꯭ꯔꯣ? ꯍꯥꯎꯏ, ꯍꯥꯎꯏ꯫ ꯆꯥ ꯍꯥꯎꯕ꯭ꯔꯥ? ꯆꯥ? ꯑꯁ, ꯕꯕꯥꯁꯦ ꯍꯨꯃꯥꯡꯅ ꯄꯨꯂꯞ ꯂꯨꯞꯄꯤꯗꯣ꯫ ꯍꯥꯎꯕ꯭ꯔꯣ ꯕꯥ? ꯀꯩꯀꯩ ꯏꯟꯖꯥꯡꯅꯣ? ꯀꯩꯀꯩ ꯏꯟꯖꯥꯡꯅꯣ? ꯉꯥ ꯊꯣꯡꯕ ꯉꯧꯕꯤꯌꯣ꯫ ꯏꯔꯣꯝꯕ ꯑꯃ, ꯉꯥ ꯊꯣꯡꯕ ꯑꯃ꯫ ꯌꯦꯔꯨꯝ ꯑꯃ ꯍꯧꯔꯦ꯫ ꯏꯔꯣꯝꯕ ꯑꯃ, ꯉꯥ ꯊꯣꯡꯕ ꯑꯃ꯫ ꯑꯩ ꯚꯤꯗꯤꯑꯣꯁꯦ ꯃꯇꯥꯡ ꯁ꯭ꯋꯥꯏꯗ ꯑꯗꯨꯝ ꯂꯣꯏꯁꯤꯟꯖꯔꯒꯦ꯫ ꯑꯩ ꯗꯨꯀꯥꯟꯗ ꯑꯃꯨꯛ ꯊꯣꯛꯇꯣꯏꯅꯦꯕꯀꯣ꯫ ꯑꯩ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ ꯉꯁꯤꯒꯤꯗꯤ꯫ ꯌꯥꯝ ꯍꯥꯎꯔꯦ꯫ ꯑꯩ ꯚꯤꯗꯤꯑꯣꯁꯦ ꯃꯌꯥꯝ ꯅꯨꯡꯉꯥꯏꯕꯤ ꯇꯥꯔꯗꯤ ꯂꯥꯏꯛ ꯇꯧꯕ ꯀꯥꯎꯕꯤꯒꯅꯣ, ꯁꯤꯌꯔ ꯇꯧꯕꯤꯔꯝꯃꯣ, ꯑꯗꯨꯒ ꯑꯅꯧꯕ ꯚꯤꯌꯨꯋꯔ ꯑꯣꯏꯇꯥꯔꯗꯤ ꯁꯕꯁꯀ꯭ꯔꯥꯏꯕ ꯁꯣꯏꯗꯅ ꯇꯧꯁꯟꯕꯤꯔꯝꯃꯣꯀꯣ, ꯑꯗꯨꯒ ꯀꯃꯦꯟ ꯁꯣꯏꯗꯅ ꯄꯤꯁꯟꯕꯤꯔꯝꯃꯣ꯫ ꯆꯥꯎ, ꯆꯥꯎ꯫ ꯑꯗꯨꯒ ꯑꯗꯨꯅ ꯉꯁꯤꯒꯤꯗꯤ ꯃꯌꯥꯝ ꯀꯥꯏꯅꯔꯁꯦ꯫ ꯉꯁꯤꯒꯤꯗꯤ ꯃꯌꯥꯝ ꯀꯪꯂꯩꯄꯥꯛꯅ ꯌꯥꯏꯐꯔꯦ꯫ ꯃꯌꯥꯝ ꯒꯨꯗ ꯅꯥꯏꯠ, ꯕꯥꯏ ꯕꯥꯏ꯫ ꯒꯨꯗ ꯅꯥꯏꯠ꯫ ꯀꯥꯞꯄꯣ, ꯁꯦ, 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 ꯏꯜꯂꯒꯦ, ꯀꯥꯞꯄꯣ, ꯁꯦ꯫ ꯃꯝꯃꯦ꯫ ꯃꯝꯃꯦꯕ ꯅꯨꯡꯗꯥꯡꯅꯤꯅ꯫ ꯒꯨꯗ ꯅꯥꯏꯠ, ꯕꯥꯏ ꯕꯥꯏ꯫ ꯕꯥꯏ ꯕꯥꯏ꯫